ꯀꯨꯝꯖꯥ 2022ꯗꯒꯤ ꯁꯦꯔꯧ ꯂꯝꯈꯥꯏꯗ ꯃ꯭ꯌꯥꯟꯃꯥꯔ ꯃꯆꯥꯁꯤꯡ ꯊꯣꯝꯖꯤꯜꯂꯛꯇꯨꯅ ꯂꯩꯁꯤꯟꯕ ꯍꯧꯔꯛꯈ꯭ꯔꯕꯅꯤ꯫ ꯍꯛꯊꯦꯡꯅꯕ ꯄꯥꯎꯗ, ꯁꯦꯔꯧ ꯀꯩꯊꯦꯜ ꯑꯋꯥꯡ ꯂꯩꯀꯥꯏꯗꯒꯤ ꯈꯨꯟꯖꯥ ꯑꯃ ꯍꯧꯈꯤꯕ ꯃꯦ 3ꯗꯒꯤ ꯀꯨꯀꯤꯁꯤꯡꯅ ꯃꯤꯇꯩꯗ ꯂꯥꯟꯗꯥꯔꯛꯈꯤꯕ ꯑꯁꯤꯒꯤ ꯃꯃꯥꯡꯗ ꯂꯂꯣꯟ ꯏꯇꯤꯛ ꯇꯧꯅꯕ ꯂꯝꯕꯤ ꯁꯦꯝꯃꯤꯟꯅꯗꯨꯅ ꯍꯤꯡꯅꯕ ꯂꯝꯕꯤ ꯌꯥꯠꯃꯤꯟꯅꯈꯤꯕ ꯀꯨꯀꯤꯁꯤꯡ ꯑꯗꯨꯅ ꯑꯩꯈꯣꯏꯗꯒꯤ ꯀꯥꯟꯅꯕ ꯀꯌꯥ ꯂꯧꯊꯣꯛꯂꯕ ꯃꯇꯨꯡ ꯂꯂꯣꯟ ꯏꯇꯤꯛꯀꯤ ꯂꯝꯕꯤꯁꯤꯡ ꯑꯁꯤ ꯃꯈꯣꯏꯒꯤ ꯑꯣꯏꯍꯧꯅꯕ ꯁꯤꯟꯕ ꯑꯣꯏꯔꯝꯂꯦ ꯍꯥꯏꯅ ꯁꯦꯔꯧ ꯀꯩꯊꯦꯜ ꯑꯋꯥꯡ ꯂꯩꯀꯥꯏꯗꯒꯤ ꯂꯥꯟꯖꯦꯜꯂꯛꯇꯨꯅ ꯃꯅꯤꯄꯨꯔ ꯀꯣꯂꯦꯖꯇ ꯍꯥꯡꯂꯤꯕ ꯔꯤꯂꯤꯐ ꯀꯦꯝꯞꯇ ꯂꯩꯔꯛꯂꯤꯕꯤ ꯁꯅꯁꯝ ꯔꯤꯇꯥ ꯆꯅꯨ, ꯆꯍꯤ 36ꯅ ꯐꯣꯡꯗꯣꯔꯛꯂꯦ꯫ ꯃꯍꯥꯛꯅ ꯍꯥꯏ, ꯑꯩꯒꯤ ꯏꯄꯨꯔꯣꯏꯕ ꯁꯅꯁꯝ ꯑꯆꯧꯕ, ꯆꯍꯤ 42 ꯑꯃꯁꯨꯡ ꯏꯆꯥ ꯑꯍꯨꯝꯒ ꯂꯣꯏꯅꯅ ꯁꯦꯔꯧꯗ ꯎꯒꯤ ꯕꯤꯖꯤꯅꯦꯁ ꯇꯧꯗꯨꯅ ꯍꯤꯡꯂꯛꯈꯤꯕꯅꯤ꯫ ꯁꯦꯔꯧꯗ ꯂꯩꯃꯤꯟꯅꯔꯛꯄ ꯀꯨꯀꯤꯁꯤꯡꯒ ꯇꯥꯟꯅꯗꯨꯅ ꯎꯒꯤ ꯕꯤꯖꯤꯅꯦꯁ ꯇꯧꯅꯕꯒꯤꯗꯃꯛ ꯃ꯭ꯌꯥꯟꯃꯥꯔꯒꯤ ꯈꯝꯄꯥꯠ ꯍꯥꯏꯔꯤꯕ ꯃꯐꯝ ꯑꯗꯨꯗ ꯆꯍꯤ 20ꯒꯤ ꯎꯀꯣꯟ ꯑꯃ ꯉꯥꯡꯅꯗꯨꯅ ꯁꯦꯜ ꯄꯤꯔꯒ ꯕꯤꯖꯤꯅꯦꯁ ꯍꯧꯔꯛꯈꯤꯕꯅꯤ꯫ ꯃꯗꯨꯒꯤ ꯃꯊꯛꯇ ꯎꯒꯤ ꯕꯤꯖꯤꯅꯦꯁ ꯇꯧꯅꯕꯒꯤꯗꯃꯛ ꯀꯨꯀꯤꯁꯤꯡꯅ ꯆꯍꯤ ꯑꯃꯗ ꯇꯦꯛꯁ ꯑꯣꯏꯅ ꯂꯨꯄꯥ ꯂꯥꯈ 1 ꯂꯧꯔꯤꯕꯅꯤ꯫ ꯕꯤꯖꯤꯅꯦꯁ ꯑꯁꯤꯒꯤꯗꯃꯛ ꯒꯥꯔꯤ ꯑꯃꯅ ꯊꯥ ꯑꯃꯗ ꯃꯈꯣꯏꯗ ꯂꯨꯄꯥ 15,000ꯒꯤ ꯁꯦꯟꯐꯝꯁꯨ ꯇꯦꯛꯁ ꯑꯣꯏꯅ ꯄꯤꯔꯤꯕꯅꯤ꯫ ꯑꯗꯨꯕꯨ ꯏꯔꯥꯡ ꯑꯁꯤꯒꯤ ꯃꯃꯥꯡꯗ ꯀꯨꯀꯤꯁꯤꯡꯅ ꯒꯥꯔꯤ ꯍꯦꯛ ꯌꯧꯔꯛꯄꯒ ꯎ ꯄꯤꯒꯅꯤ ꯍꯥꯏꯖꯤꯟꯗꯨꯅ ꯕꯤꯖꯤꯅꯦꯁ ꯑꯁꯤꯕꯨ ꯇꯧꯖꯔꯤꯕ ꯃꯤꯑꯣꯏꯁꯤꯡꯗꯒꯤ ꯑꯦꯗꯚꯥꯟꯁ ꯑꯣꯏꯅ ꯁꯦꯜ ꯀꯌꯥ ꯂꯧꯁꯤꯟꯈꯤ꯫ ꯃꯈꯣꯏꯅ ꯁꯦꯜ ꯂꯧꯔꯤꯕ ꯃꯤꯑꯣꯏꯁꯤꯡ ꯑꯗꯨ ꯃꯤꯇꯩ ꯉꯥꯛꯇꯅꯤ꯫ ꯑꯗꯨꯕꯨ ꯁꯦꯜ ꯂꯧꯁꯤꯟꯈ꯭ꯔꯕ ꯃꯇꯨꯡꯗ ꯂꯥꯟ ꯍꯧꯔꯛꯇꯨꯅ ꯃꯤꯇꯩꯁꯤꯡꯕꯨ ꯃꯈꯣꯏꯒꯤ ꯌꯨꯝ ꯏꯪꯈꯣꯜ ꯊꯥꯗꯣꯛꯇꯨꯅ ꯂꯥꯟꯖꯦꯟꯅꯍꯟꯈ꯭ꯔꯒ ꯑꯩꯈꯣꯏꯅ ꯇꯧꯔꯝꯕ ꯎꯒꯤ ꯕꯤꯖꯤꯅꯦꯁꯁꯤꯡ ꯑꯗꯨ ꯍꯧꯖꯤꯛꯇꯤ ꯃꯈꯣꯏꯒꯤ ꯂꯣꯏꯅ ꯑꯣꯏꯍꯧꯗꯨꯅ ꯅꯨꯡꯉꯥꯏꯅ ꯁꯦꯜ ꯇꯥꯟꯈ꯭ꯔꯦ꯫ ꯃꯈꯣꯏꯒꯤ ꯊꯧꯑꯣꯡ ꯑꯁꯤ ꯂꯥꯟ ꯊꯣꯛꯂꯒꯅꯤ ꯈꯪꯕꯗꯒꯤ ꯃꯥꯡꯖꯧꯅꯅ ꯎꯒꯤ ꯕꯤꯖꯤꯅꯦꯁ ꯇꯧꯕ ꯃꯤꯑꯣꯏꯁꯤꯡꯗꯒꯤ ꯂꯧꯕ ꯌꯥꯕ ꯁꯦꯟꯐꯝꯁꯤꯡ ꯂꯧꯁꯤꯟꯕꯗ ꯅꯠꯇꯅ ꯂꯦꯝꯍꯧꯔꯤꯕꯁꯤꯡꯁꯨ ꯃꯈꯣꯏꯒꯤ ꯑꯣꯏꯍꯧꯅꯕ ꯁꯤꯟꯕ ꯃꯥꯜꯂꯦ꯫ ꯈꯝꯄꯥꯠꯇ ꯂꯩꯔꯤꯕ ꯎꯀꯣꯟ ꯑꯗꯨ ꯆꯤꯡꯒꯤ ꯂꯝ ꯑꯣꯏꯕꯅꯤꯅ ꯎ ꯄꯨꯊꯣꯔꯛꯅꯕ ꯍꯣꯠꯅꯕꯗ JCB ꯀꯌꯥ ꯑꯃꯁꯨꯡ ꯃ꯭ꯌꯥꯟꯃꯥꯔꯒꯤ ꯁꯥꯃꯨ ꯐꯥꯎꯕ ꯅꯦꯛꯇꯨꯅ ꯂꯝꯕꯤ ꯑꯗꯨ ꯁꯦꯝꯖꯤꯟ ꯁꯥꯖꯤꯟꯈꯤꯕꯅꯤ꯫ ꯎꯀꯣꯟ ꯑꯗꯨꯒꯤ ꯃꯄꯨ ꯀꯨꯀꯤ ꯑꯗꯨꯒ ꯑꯩꯈꯣꯏꯒ ꯆꯍꯤ 20ꯒꯤ ꯑꯣꯏꯅ ꯏꯅꯈꯤꯕ ꯆꯦ ꯆꯥꯡꯁꯤꯡ ꯑꯗꯨꯁꯨ ꯏꯁꯥꯒꯤ ꯌꯨꯝ ꯃꯩ ꯊꯥꯕꯗ ꯂꯣꯏꯅ ꯌꯥꯎꯈ꯭ꯔꯦ꯫ ꯍꯧꯖꯤꯛꯇꯤ ꯏꯅꯈꯤꯕ ꯆꯦ ꯆꯥꯡꯁꯨ ꯂꯩꯇ꯭ꯔꯕꯅꯤꯅ ꯑꯩꯈꯣꯏꯅ ꯍꯣꯠꯅꯖꯔꯝꯕ ꯊꯕꯛꯁꯤꯡ ꯄꯨꯝꯅꯃꯛꯀꯤ ꯃꯍꯩ ꯃꯈꯣꯏꯅ ꯂꯧꯈ꯭ꯔꯦ꯫ ꯂꯥꯟ ꯑꯁꯤ ꯊꯣꯛꯇ꯭ꯔꯤꯉꯩꯒꯤ ꯃꯃꯥꯡ ꯀꯨꯝꯖꯥ 2022ꯗꯒꯤ ꯍꯧꯅ ꯁꯦꯔꯧ ꯂꯝꯈꯥꯏꯗ ꯃ꯭ꯌꯥꯟꯃꯥꯔꯒꯤ ꯀꯨꯀꯤꯁꯤꯡ ꯆꯪꯂꯛꯇꯨꯅ ꯎꯅ ꯃꯈꯣꯡ ꯑꯣꯏꯔꯒ ꯖꯤꯡꯒꯅ ꯈꯥꯕ ꯌꯨꯝ ꯃꯆꯥ ꯀꯌꯥ ꯃꯔꯨꯝ ꯁꯥꯖꯤꯜꯂꯛꯄ ꯎꯈꯤ꯫ ꯃꯈꯣꯏ ꯂꯥꯛꯈꯤꯕꯗꯒꯤ ꯃ꯭ꯌꯥꯟꯃꯥꯔꯔꯣꯝꯗꯒꯤ ꯀꯥꯡ ꯍꯤꯗꯥꯛ, ꯒꯨꯗ ꯅꯥꯏꯠ ꯑꯃꯗꯤ ꯀꯦꯟꯗꯜ ꯌꯥꯎꯅ ꯀ꯭ꯋꯥꯅꯆꯤꯡꯕ ꯍꯣꯡꯅ ꯍꯣꯡꯅ ꯌꯣꯟꯕ ꯍꯧꯔꯛꯈꯤ꯫ ꯄꯣꯠꯂꯝꯁꯤꯡ ꯑꯁꯤ ꯌꯣꯜꯂꯛꯈꯤꯕ ꯃꯤꯑꯣꯏꯁꯤꯡ ꯑꯗꯨ ꯃꯤꯇꯩꯂꯣꯟ ꯑꯃꯠꯇ ꯉꯥꯡꯕ ꯉꯝꯗꯦ꯫ ꯃꯇꯝ ꯑꯗꯨꯗ ꯃꯤꯇꯩꯒꯤ ꯃꯥꯏꯀꯩꯗꯒꯤ ꯃꯈꯣꯏ ꯑꯗꯨ ꯀꯅꯥꯅꯣ ꯑꯃꯁꯨꯡ ꯀꯔꯤꯒꯤꯗꯃꯛ ꯂꯥꯛꯄꯅꯣ ꯍꯥꯏꯗꯨꯅ ꯊꯤꯖꯤꯜꯍꯧꯗꯕ ꯑꯁꯤꯃꯛ ꯃꯤꯇꯩꯒꯤ ꯑꯁꯣꯏꯕꯅꯤ ꯍꯥꯏꯔꯛꯈꯤ꯫ ꯃꯈꯥ ꯇꯥꯕ ꯄꯥꯎꯗꯝꯒꯤꯗꯃꯛ ꯍꯌꯦꯡꯒꯤ ꯆꯦꯐꯣꯡ ꯉꯥꯏꯃꯤꯟꯅꯔꯁꯤ꯫